ꯔꯤꯚꯣꯂꯨꯁꯅꯔꯤ ꯄꯥꯔꯇꯤ ꯑꯣꯐ ꯀꯪꯂꯩꯄꯥꯛꯀꯤ 48ꯁꯨꯕ ꯃꯄꯣꯛ ꯀꯨꯝꯑꯣꯟ ꯊꯧꯔꯝ ꯂꯝꯗꯝ ꯑꯁꯤꯗ ꯈꯨꯟꯗꯥꯃꯤꯟꯅꯔꯤꯕ ꯌꯦꯜꯍꯧ ꯐꯨꯔꯨꯞꯁꯤꯡ, ꯆꯤꯡꯃꯤ ꯇꯝꯃꯤ ꯃꯤꯌꯥꯝ ꯄꯨꯝꯅꯃꯛꯀ ꯈꯨꯠꯁꯝꯅꯗꯨꯅ ꯃꯄꯨꯡ ꯐꯥꯅ ꯄꯥꯡꯊꯣꯛꯈ꯭ꯔꯦ꯫ ꯂꯨꯞꯀꯤ 48ꯁꯨꯕ ꯃꯄꯣꯛ ꯀꯨꯝꯑꯣꯟ ꯊꯧꯔꯝ ꯑꯁꯤ Central Headquarter, General Headquarter, 707 Mobile Battalion, Base Area 1, Base Area 2, Base Area 3, Base Area 4, Tactical Headquarter, Training Centre, Transit Camp, Mobile Battalion 1 ꯑꯃꯗꯤ ꯃꯣꯕꯥꯏꯜ ꯕꯦꯇꯥꯂꯤꯌꯟ 2ꯅꯆꯤꯡꯕ ꯇꯣꯉꯥꯟ ꯇꯣꯉꯥꯟꯕ ꯃꯐꯝꯁꯤꯡꯗ ꯄꯥꯡꯊꯣꯛꯈꯤ꯫ ꯄꯥꯔꯇꯤꯒꯤ ꯆꯦꯌꯔꯃꯦꯟ ꯏꯟꯇꯔꯤꯝ ꯀꯥꯎꯟꯁꯤꯜ ꯑꯍꯩꯕ ꯑꯉꯣꯝꯅ ꯑꯊꯣꯏꯕ ꯃꯤꯊꯨꯡꯂꯦꯟ ꯑꯃꯗꯤ Chair de Affair Publicity and Propaganda Sir ꯂꯩꯕꯥꯛꯉꯥꯛꯄ ꯂꯨꯋꯥꯡꯅ ꯊꯧꯔꯝ ꯃꯄꯨ ꯑꯣꯏꯗꯨꯅ ꯁꯦꯟꯇ꯭ꯔꯦꯜ ꯍꯦꯗꯀ꯭ꯋꯥꯔꯇꯔꯗ ꯄꯥꯡꯊꯣꯛꯄ ꯁꯤꯡꯂꯦꯝꯂꯕ ꯊꯧꯔꯝ ꯑꯃꯗ ꯆꯦꯌꯔꯃꯦꯟ ꯏꯟꯇꯔꯤꯝ ꯀꯥꯎꯟꯁꯤꯜꯅ ꯃꯩꯔꯥ ꯆꯨꯈꯠꯇꯨꯅ ꯊꯧꯔꯝ ꯍꯧꯗꯣꯛꯂꯕ ꯃꯇꯨꯡ ꯂꯨꯞꯀꯤ ꯐꯤꯔꯥꯜ ꯆꯤꯡꯈꯠꯈꯤ꯫ People Revolutionary Party of Kangleipak, ꯄ꯭ꯔꯤꯄꯥꯛꯀꯤ Publicity Officer, Department of Publicity and Propaganda ꯃꯉꯥꯜ ꯈꯨꯃꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯄ꯭ꯔꯤꯄꯥꯛꯀꯤ 48ꯁꯨꯕ ꯃꯄꯣꯛ ꯀꯨꯝꯑꯣꯟ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜꯗ ꯆꯦꯌꯔꯃꯦꯟ ꯏꯟꯇꯔꯤꯝ ꯀꯥꯎꯟꯁꯤꯜꯅ ꯂꯣꯏꯂꯝ ꯃꯄꯨ ꯏꯟꯗꯤꯌꯥꯅ ꯀꯪꯂꯩꯄꯥꯛꯇ ꯆꯠꯊꯔꯛꯂꯤꯕ ꯖꯤꯑꯣꯄꯣꯂꯤꯇꯤꯛꯁ ꯑꯁꯤꯅ ꯏꯔꯝꯗꯝ ꯑꯁꯤꯒꯤ ꯐꯨꯔꯨꯞꯆꯥꯁꯤꯡꯒꯤ ꯃꯔꯛꯇ ꯃꯨꯛꯅꯕꯒꯤ ꯊꯧꯑꯣꯡ ꯀꯌꯥ ꯊꯣꯔꯛꯂꯤꯕ ꯑꯁꯤꯅ ꯀꯪꯂꯩꯄꯥꯛꯀꯤ ꯑꯄꯨꯟꯕ ꯁꯛꯇꯝ ꯑꯃꯗꯤ ꯏꯪ ꯇꯞꯅ ꯅꯨꯡꯁꯤ ꯆꯥꯟꯅꯅ ꯍꯤꯡꯕꯗ ꯑꯆꯧꯕ ꯁꯤꯡꯅꯕ ꯑꯃ ꯑꯣꯏꯍꯜꯂꯦ꯫ ꯃꯁꯤꯅ ꯃꯔꯝ ꯑꯣꯏꯗꯨꯅ ꯑꯩꯈꯣꯏꯅ ꯀꯔꯝꯅ ꯆꯥꯎꯈꯠꯀꯅꯤ ꯍꯥꯏꯕꯒꯤ ꯋꯥꯐꯝ ꯑꯁꯤ ꯉꯁꯤ ꯐꯥꯎꯕ ꯑꯩꯈꯣꯏ ꯃꯁꯦꯜ ꯅꯤꯡꯇꯝꯅ ꯈꯟꯅ ꯅꯩꯅꯗꯨꯅ ꯂꯦꯞꯊꯣꯛꯆꯅꯕꯒꯤ ꯇꯥꯟꯖꯥ ꯑꯗꯨ ꯏꯟꯗꯤꯌꯥꯅ ꯃꯠꯇꯨꯅ ꯂꯥꯛꯂꯤ꯫ ꯆꯍꯤ ꯂꯤꯁꯤꯡ ꯀꯌꯥꯒꯤ ꯄꯨꯋꯥꯔꯤ ꯂꯩꯖꯔꯤꯕ ꯀꯪꯂꯩꯄꯥꯛꯄꯨ ꯏꯟꯗꯤꯌꯥꯅ ꯅꯝꯐꯨꯗ ꯂꯧꯁꯤꯟꯈ꯭ꯔꯕ ꯃꯇꯨꯡ ꯀꯥꯡꯂꯨꯞ ꯐꯨꯔꯨꯞ ꯅꯥꯏꯕ ꯑꯈꯨꯕ ꯃꯤꯠꯌꯦꯡꯗ ꯀꯪꯂꯩꯆꯥꯁꯤꯡꯅ ꯋꯥꯔꯤꯕ ꯑꯁꯤꯕꯨ ꯀꯔꯤꯁꯨ ꯅꯥꯆꯨꯡꯗꯅ ꯌꯥꯝꯅ ꯎꯁꯤꯠꯇꯕ ꯃꯑꯣꯡꯗ ꯑꯣꯠꯄꯤ ꯅꯩꯕꯤꯗꯨꯅ ꯀꯪꯂꯩꯄꯥꯛꯄꯨ ꯃꯥꯂꯦꯝꯒꯤ ꯀꯥꯡꯈꯨꯜꯗꯒꯤ ꯃꯇꯝ ꯆꯨꯞꯄꯒꯤ ꯑꯣꯏꯅ ꯃꯨꯊꯠꯅꯕ ꯂꯦꯞꯇꯅ ꯍꯣꯠꯅꯔꯤ꯫ ꯉꯁꯤ ꯉꯁꯤꯃꯛꯁꯨ ꯀꯪꯂꯩꯄꯥꯛꯇ ꯊꯣꯛꯂꯤꯕ ꯆꯍꯤ 3 ꯐꯥꯔꯛꯀꯗꯧꯔꯕ ꯏꯔꯥꯡ, ꯃ꯭ꯌꯥꯟꯃꯥꯔꯒꯤ ꯁꯩꯗꯥꯡꯕꯁꯤꯡꯅ ꯅꯥꯔꯣꯟꯗ ꯆꯪꯁꯤꯜꯂꯛꯂꯤꯕ ꯄꯣꯄꯤ ꯊꯥꯔꯤꯕ ꯗ꯭ꯔꯒ ꯄꯨꯁꯤꯜꯂꯛꯄꯗ ꯅꯦꯁꯅꯦꯜ ꯍꯥꯏꯋꯦꯅꯆꯤꯡꯕꯗ ꯆꯠꯊꯔꯤꯕ ꯊꯧꯑꯣꯡꯁꯤꯡ ꯑꯁꯤ ꯊꯃꯣꯏ ꯁꯦꯡꯅ ꯀꯪꯂꯩꯆꯥꯁꯤꯡꯒꯤ ꯈꯟꯕ ꯇꯥꯔꯕꯗꯤ ꯑꯁꯤꯒꯨꯝꯕ ꯂꯣꯒꯤ ꯋꯥꯡꯃꯗ ꯂꯩꯔꯤꯕꯁꯤꯡ ꯑꯁꯤ ꯊꯦꯡꯅꯗꯨꯅ ꯇꯪꯗꯨ ꯂꯩꯇꯥꯕ ꯆꯤꯡꯃꯤ ꯇꯝꯃꯤ ꯅꯨꯡꯁꯤꯅꯅ ꯂꯝꯗꯝ ꯑꯣꯏꯍꯟꯅꯕ ꯏꯟꯗꯤꯌꯥꯅ ꯍꯣꯠꯅꯐꯝ ꯊꯣꯛꯄꯅꯤ꯫ ꯍꯟꯗꯛꯀꯤ ꯋꯥꯊꯣꯛꯁꯤ ꯏꯟꯗꯤꯌꯥꯅ ꯏꯟꯁꯤꯜꯂꯒ ꯌꯦꯜꯍꯧꯉꯩꯗꯒꯤ ꯀꯪꯂꯩꯄꯥꯛ ꯁꯥꯒꯠꯂꯛꯄꯗ ꯌꯥꯎꯔꯛꯇꯕ ꯄꯨꯟꯅ ꯍꯤꯡꯃꯤꯟꯅꯕ ꯍꯩꯇꯕ, ꯃꯔꯩꯕꯥꯛ ꯅꯨꯡꯁꯤꯕ ꯀꯔꯤꯅꯣ ꯈꯪꯗꯕ ꯈꯨꯖꯣꯛ ꯑꯃꯅ ꯈꯥꯕꯩ ꯈꯔ ꯁꯥꯕꯅꯤ꯫ ꯃꯁꯤ ꯄꯨꯝꯅꯃꯛ ꯏꯔꯩꯕꯥꯛꯇ ꯂꯣꯏꯂꯝ ꯑꯣꯏꯅ ꯂꯤꯁꯥꯡ ꯁꯤꯠꯅ ꯂꯩꯔꯛꯄꯒꯤ ꯃꯄꯨꯡ ꯐꯥꯕ ꯈꯨꯗꯣꯜꯅꯤ꯫ ꯃꯁꯤ ꯀꯣꯛꯍꯟꯅꯕꯒꯤ ꯑꯃꯠꯇ ꯉꯥꯏꯔꯕ ꯎꯄꯥꯏꯗꯤ ꯏꯃꯥ ꯂꯩꯕꯥꯛꯅ ꯂꯣꯏꯂꯝ ꯀꯥꯡꯒꯣꯏ ꯀꯛꯊꯠꯇꯨꯅ ꯏꯁꯥꯅ ꯏꯔꯣꯝꯗꯣꯝ ꯂꯩꯉꯥꯛꯆꯕ ꯏꯔꯝꯗꯝ ꯀꯪꯂꯩꯄꯥꯛ ꯑꯃ ꯑꯣꯏꯔꯕꯇꯗ ꯑꯣꯏꯊꯣꯛꯀꯅꯤ꯫ ꯃꯔꯝ ꯑꯗꯨꯅ ꯏꯔꯩꯆꯥ ꯈꯨꯗꯤꯡꯃꯛꯅ ꯍꯧꯈ꯭ꯔꯕ ꯄꯨꯋꯥꯔꯤꯁꯤꯡ ꯑꯃꯨꯛ ꯅꯧꯍꯧꯅꯅ ꯅꯤꯡꯁꯤꯡꯗꯨꯅ ꯑꯄꯨꯟꯕ ꯋꯥꯔꯦꯞ ꯂꯧꯗꯨꯅ ꯑꯄꯨꯟꯕꯒꯤ ꯄꯥꯡꯒꯜ ꯁꯥꯒꯠꯇꯨꯅ ꯀꯪꯂꯩꯄꯥꯛ ꯊꯨꯒꯥꯏꯅꯕ ꯁꯤꯜꯂꯤꯕ ꯑꯁꯤꯗꯒꯤ ꯑꯃꯠꯇ ꯑꯣꯏꯅ ꯂꯦꯞꯃꯤꯟꯅꯗꯨꯅ ꯉꯥꯛꯊꯣꯛꯃꯤꯟꯅꯔꯁꯤ ꯍꯥꯏꯅ ꯐꯣꯡꯗꯣꯛꯈꯤ꯫ ꯖꯦꯅꯔꯦꯜ ꯍꯦꯗꯀ꯭ꯋꯥꯔꯇꯔꯗ ꯄꯥꯡꯊꯣꯛꯄ ꯑꯆꯝꯕ ꯊꯧꯔꯝ ꯑꯃꯗ ꯔꯦꯗ ꯑꯥꯔꯃꯤꯒꯤ Chief of Army Staff Sir Romi ꯃꯩꯇꯩꯅ ꯑꯊꯣꯏꯕ ꯃꯤꯊꯨꯡꯂꯦꯟ Chargé d'Affaires Medical and Family Welfare Sir ꯆꯝꯕꯥꯅ ꯊꯧꯔꯝ ꯃꯄꯨ Deputy Finance Secretary Rocky, Organisation 1 ꯁꯥꯟꯇꯤ ꯑꯃꯁꯨꯡ ꯑꯣꯔꯒꯅꯥꯏꯖꯦꯁꯟ 2 ꯉꯥꯏꯔꯦꯝꯕꯅ ꯑꯊꯣꯏꯕ ꯂꯦꯡꯕꯤꯔꯛꯄ ꯑꯣꯏꯗꯨꯅ ꯊꯧꯔꯝ ꯄꯥꯡꯊꯣꯛꯈꯤ꯫ CASꯅ ꯃꯩꯔꯥ ꯆꯨꯈꯠꯇꯨꯅ ꯊꯧꯔꯝ ꯑꯗꯨ ꯍꯧꯗꯣꯛꯄꯒ ꯂꯣꯏꯅꯅ ꯄꯥꯔꯇꯤꯒꯤ ꯐꯤꯔꯥꯟ ꯆꯤꯡꯈꯠꯂꯕ ꯃꯇꯨꯡ ꯂꯩꯈꯤꯗ꯭ꯔꯕ ꯑꯊꯧꯕ ꯑꯊꯧꯕꯤꯁꯤꯡꯗ ꯂꯩ ꯀꯠꯄꯒ ꯂꯣꯏꯅꯅ ꯔꯤꯚꯣꯂꯨꯁꯅꯔꯤ ꯒꯟ ꯁꯦꯂꯨꯠ ꯄꯤꯗꯨꯅ ꯏꯀꯥꯏ ꯈꯨꯝꯅꯕ ꯎꯠꯈꯤ꯫ ꯑꯊꯣꯏꯕ ꯃꯤꯊꯨꯡꯂꯦꯟ CASꯀꯤ ꯋꯥꯔꯣꯜꯗ ꯄ꯭ꯔꯤꯄꯥꯛꯅ ꯄꯥꯝꯂꯤꯕ ꯅꯤꯡꯇꯝꯕ ꯆꯥꯎꯈꯠꯄꯗ ꯑꯃꯗꯤ ꯃꯥꯟꯅꯕ ꯈꯨꯟꯅꯥꯏ ꯑꯣꯏꯅꯕ ꯍꯣꯠꯅꯕꯗ ꯀꯪꯂꯩꯄꯥꯛꯀꯤ ꯑꯄꯨꯟꯕ ꯁꯛꯇꯝ ꯁꯥꯒꯠꯄ ꯑꯃꯗꯤ ꯑꯆꯪꯕ ꯃꯁꯛ ꯊꯣꯛꯄ ꯔꯦꯗ ꯑꯥꯔꯃꯤ ꯀꯌꯥ ꯁꯦꯝꯒꯠꯇꯨꯅ ꯂꯣꯏꯃꯄꯨ ꯏꯟꯗꯤꯌꯥꯒꯤ ꯃꯥꯌꯣꯛꯇ ꯍꯟꯕ ꯂꯩꯇꯅ ꯅꯤꯡꯇꯝ ꯌꯥꯑꯣꯜ ꯂꯥꯟꯊꯦꯡ ꯆꯠꯊꯕ ꯃꯊꯧ ꯇꯥꯏ꯫ ꯔꯦꯗ ꯑꯥꯔꯃꯤꯁꯤꯡꯅ ꯄꯨꯟꯁꯤꯒꯤ ꯑꯔꯣꯏꯕ ꯃꯤꯀꯞ ꯐꯥꯎꯕ ꯂꯩꯕꯥꯛ ꯃꯤꯌꯥꯝꯒꯤꯗꯃꯛꯇ ꯀꯠꯊꯣꯛꯄ ꯉꯝꯕꯒꯤ ꯊꯧꯅꯥ ꯂꯩꯕ ꯇꯉꯥꯏꯐꯗꯦ ꯍꯥꯏꯅ ꯊꯝꯈꯤ꯫ ꯌꯨꯅꯥꯏꯇꯦꯗ ꯋꯦꯁ ꯑꯦꯔꯤꯌꯥꯗ ꯂꯩꯕ ꯔꯦꯗ ꯑꯥꯔꯃꯤꯒꯤ 707 ꯃꯣꯕꯥꯏꯜ ꯕꯦꯇꯥꯂꯤꯌꯟꯗ ꯄꯥꯡꯊꯣꯛꯄ ꯆꯤꯡꯂꯦꯝꯂꯕ ꯊꯧꯔꯝ ꯑꯃꯗ ꯋꯦꯁ ꯑꯦꯔꯤꯌꯥ ꯁꯦꯀ꯭ꯔꯦꯇꯔꯤ ꯁꯥꯔ ꯂꯥꯟꯉꯝꯕꯅ ꯑꯊꯣꯏꯕ ꯃꯤꯊꯨꯡꯂꯦꯟ ꯑꯃꯗꯤ ꯔꯦꯗ ꯑꯥꯔꯃꯤꯒꯤ ꯀꯦꯝꯞ ꯀꯃꯥꯟꯗꯔ MD ꯕꯛꯀꯤꯁꯅ ꯊꯧꯔꯝ ꯃꯄꯨ ꯑꯣꯏꯗꯨꯅ ꯋꯦꯁ ꯑꯦꯔꯤꯌꯥꯒꯤ ꯁꯦꯀ꯭ꯔꯦꯇꯔꯤ ꯑꯣꯏꯅ ꯃꯆꯨ ꯇꯔꯦꯠꯀꯤ ꯐꯤꯔꯥꯟ ꯆꯤꯡꯈꯠꯄꯅ ꯃꯄꯨꯡ ꯑꯣꯏꯕ ꯊꯧꯔꯝ ꯑꯣꯏꯈꯤ꯫ ꯋꯦꯁ ꯑꯦꯔꯤꯌꯥ ꯁꯦꯀ꯭ꯔꯦꯇꯔꯤꯅ ꯂꯩꯕꯥꯛ ꯃꯤꯌꯥꯝꯗ ꯌꯥꯏꯐ ꯄꯥꯎꯖꯦꯜ ꯄꯤꯕꯒ ꯂꯣꯏꯅꯅ ꯑꯩꯈꯣꯏꯒꯤ ꯏꯄꯥ ꯏꯄꯨꯁꯤꯡꯅ ꯏꯔꯩꯄꯥꯛ ꯅꯤꯡꯇꯝꯕ ꯐꯪꯅꯕ ꯍꯣꯠꯅꯕꯗ ꯑꯀꯤꯕ ꯂꯩꯇꯅ ꯀꯠꯊꯣꯛꯄꯤꯕꯒꯤ ꯊꯧꯅꯥ ꯑꯗꯨ ꯑꯩꯈꯣꯏꯗꯁꯨ ꯌꯥꯎꯔꯤ꯫ ꯏꯔꯩꯄꯥꯛꯀꯤꯗꯃꯛꯇ ꯆꯥꯎꯈꯠꯄ ꯃꯔꯥ ꯆꯦꯠꯄ ꯂꯩꯕꯥꯛ ꯑꯃ ꯑꯣꯏꯅꯕ ꯍꯣꯠꯅꯕꯗ ꯌꯥꯑꯣꯟꯂꯨꯞꯁꯤꯡꯅ ꯑꯉꯝꯕ ꯊꯧꯅꯥ ꯎꯠꯂꯁꯤ ꯍꯥꯏꯅ ꯊꯝꯈꯤ꯫ ꯑꯔꯣꯏꯕꯗ 48ꯁꯨꯕ ꯄ꯭ꯔꯤꯄꯥꯛꯀꯤ ꯃꯄꯣꯛ ꯀꯨꯝꯑꯣꯟ ꯊꯧꯔꯝꯒ ꯃꯔꯤ ꯂꯩꯅꯅ ꯌꯥꯏꯐ ꯄꯥꯎꯖꯦꯜ ꯄꯤꯕꯤꯔꯛꯈꯤꯕ ꯋꯦꯁꯤꯌꯥ ꯑꯃꯁꯨꯡ ꯂꯝꯗꯝꯁꯤꯒꯤ ꯃꯆꯤꯜ ꯃꯅꯥꯎ ꯑꯣꯏꯕ ꯅꯤꯡꯇꯝ ꯌꯥꯑꯣꯜꯂꯨꯞꯁꯤꯡ ꯑꯃꯗꯤ ꯏꯔꯩꯆꯥ ꯄꯨꯝꯅꯃꯛꯄꯨ ꯊꯥꯒꯠꯄ ꯐꯣꯡꯗꯣꯛꯆꯔꯤ꯫ ꯂꯣꯏꯅꯅ ꯂꯝꯗꯝꯁꯤꯒꯤ ꯌꯦꯜꯍꯧ ꯐꯨꯔꯨꯞ ꯆꯤꯡꯃꯤ ꯇꯝꯃꯤ ꯏꯆꯤꯜ ꯏꯅꯥꯎꯁꯤꯡꯗ ꯃꯄꯣꯛ ꯀꯨꯝꯑꯣꯟ ꯊꯧꯔꯝ ꯑꯁꯤꯕꯨ ꯃꯄꯨꯡ ꯐꯥꯕꯤꯍꯟꯈꯤꯕꯒꯤꯗꯃꯛꯇ ꯆꯥꯡ ꯇꯝꯕ ꯉꯝꯗꯅ ꯊꯥꯒꯠꯄ ꯐꯣꯡꯗꯣꯛꯆꯔꯤ꯫